ꯅꯨꯄꯥꯒ ꯅꯨꯄꯤ ꯑꯅꯤꯗꯨ ꯐꯣꯇꯣꯗꯨ ꯑꯁꯤꯗ ꯄꯤꯟ ꯂꯥꯎꯅ ꯌꯦꯡꯔꯝꯃꯣ꯫ ꯑꯗꯨ ꯀꯥꯞꯊꯔꯁꯦ꯫ ꯍꯌꯦꯡ ꯍꯟꯆꯤꯠꯄꯨ ꯑꯣꯏꯔꯦ꯫ ꯄ꯭ꯔꯖꯥ, ꯃꯩꯇꯩ ꯄ꯭ꯔꯖꯥ, ꯂꯤꯡꯖꯦꯜ ꯃꯥꯟꯅꯗꯕꯒꯤ ꯃꯊꯛꯇ ꯑꯔꯣꯏꯗꯕꯤꯗ ꯄꯪꯒꯅꯨ ꯀꯣ꯫ ꯅꯣꯏ ꯊꯧ ꯂꯩꯇꯅ ꯅꯠꯇ꯭ꯔꯒ ꯊꯕꯛ ꯂꯩꯇ꯭ꯔꯗꯤ ꯄ꯭ꯔꯣꯇꯦꯁ ꯆꯠꯂꯒ ꯕꯤꯔꯦꯟ, ꯈꯦꯝꯆꯥꯟ, BJPꯒꯤ ꯂꯨꯠ ꯄꯥꯔꯇꯤ, ꯔꯤꯂꯤꯐ ꯀꯦꯝꯒꯤꯗꯃꯛ ꯕꯖꯦꯠ ꯄꯦꯀꯦꯖ ꯂꯥꯛꯄꯁꯤꯡꯁꯦ, ꯑꯗꯨꯋꯥꯏꯗꯤ ꯑꯍꯟ ꯅꯍꯥ ꯃꯆꯥꯒꯤ ꯑꯥꯎꯇꯔ ꯍꯤꯜꯁꯀꯤ ꯐꯟ ꯃꯌꯥꯝꯗꯨ ꯍꯧꯖꯤꯛꯁꯤ ꯅꯣꯏ ꯔꯤꯂꯤꯐ ꯀꯦꯝꯗ ꯃꯤ ꯑꯃ ꯑꯃꯗ 20,000-20,000 ꯌꯦꯟꯕ ꯃꯇꯝ ꯑꯣꯏꯔꯦ, ꯑꯩꯈꯣꯏ ꯋꯥꯔꯦ ꯍꯥꯏꯅ ꯂꯥꯎ ꯈꯣꯡꯗꯨꯅ ꯄ꯭ꯔꯣꯇꯦꯁ ꯆꯠꯂꯨ꯫ ꯀꯩꯁꯨ ꯅꯠꯇꯕꯤꯗ ꯔꯣꯃꯤꯇꯥ ꯃꯉꯥꯡ, ꯄꯥꯔꯤꯃꯣꯟ, ꯊꯣꯏꯕꯅꯂꯤ ꯀꯄꯜ ꯀꯣ, ꯅꯣꯏꯒꯤ ꯌꯨꯝ ꯃꯅꯨꯡꯗ ꯄꯦꯄꯥ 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 ꯑꯣꯏꯗꯕ ꯆꯀꯠ ꯆꯀꯠ ꯋꯥꯔꯤ ꯋꯥꯊꯦꯝ ꯉꯥꯡꯕ, ꯑꯗꯨꯒ ꯃꯤ ꯍꯥꯏꯖꯤꯟꯕꯤ, ꯍꯥꯏꯊꯤꯕꯤ ꯊꯣꯏꯕꯅꯤ ꯀꯣꯄꯜꯁꯤ ꯊꯕꯛ ꯂꯩꯇꯦ ꯃꯥꯁꯦ꯫ ꯃꯌꯥꯁꯨ ꯁꯨꯃꯥꯏ ꯐꯥꯊꯣꯛꯑꯒ ꯂꯩꯕ ꯎꯆꯦꯛ ꯃꯥꯟꯕꯤꯗꯣ꯫ ꯅꯪꯁꯨ ꯇꯁꯦꯡꯅ ꯅꯔꯩꯕꯥꯛꯄꯨ ꯅꯨꯡꯁꯤꯔꯗꯤ ꯀꯆꯥꯔꯗꯒꯤ ꯂꯧꯊꯣꯛꯂꯛꯇꯗꯨꯅ, ꯍꯣꯖꯥꯏꯗ ꯂꯧꯊꯣꯛꯂꯛꯇꯗꯨꯅ ꯅꯣꯏꯒꯤ ꯄꯥꯔꯤꯃꯣꯝꯁꯨ ꯊꯣꯛꯂꯛꯑꯣ꯫ ꯔꯣꯃꯤꯇꯥ ꯃꯉꯥꯡꯁꯨ ꯊꯣꯛꯂꯛꯑꯒ ꯄꯕ꯭ꯂꯤꯁꯤꯇꯤ ꯑꯦꯋꯥꯔꯅꯦꯁ ꯇꯧꯔꯒ ꯅꯣꯏꯒꯤ ꯅꯆꯟꯅꯨꯄꯤ RK ꯆꯟꯊꯣꯏ ꯊꯧꯅꯥꯗꯨ ꯎꯗ꯭ꯔꯣ? ꯅꯣꯏ ꯀꯥꯟꯅꯗꯕꯤꯗ ꯀꯣꯟꯇꯦꯟ ꯃꯤꯒꯤ ꯚꯤꯗꯤꯑꯣ ꯍꯨꯔꯥꯜꯂꯒ ꯁꯦꯝꯕ ꯍꯦꯟꯅ RK ꯆꯟꯊꯣꯏꯒꯤ ꯊꯧꯅꯥꯗꯨ ꯇꯝꯃꯒ ꯃꯇꯨꯡ ꯏꯜꯂꯣ ꯀꯣ꯫ ꯃꯣꯏ ꯃꯥꯗꯤ ꯑꯩꯅ ꯋꯥꯡꯅ ꯊꯥꯡꯅ ꯍꯥꯏꯕꯁꯨ ꯅꯠꯇꯦ ꯃꯥꯗꯣ, ꯃꯊꯧꯅꯥꯗꯣ꯫ ꯅꯣꯏ ꯃꯅꯤꯄꯨꯔ 650 ꯃꯅꯨꯡꯗ ꯂꯥꯈ 10 ꯍꯦꯟꯅ ꯄꯣꯄꯨꯂꯦꯁꯟ ꯂꯩꯔꯒ ꯀꯃꯥꯏꯅ ꯅꯣꯏꯒꯤ ꯏꯆꯟꯊꯣꯏ ꯈꯛꯇꯅ ꯄ꯭ꯔꯖꯥ ꯃꯔꯛꯇ ꯅꯣꯏꯒꯤ ꯏꯆꯟꯊꯣꯏ ꯈꯛꯇ ꯂꯩꯁꯥꯕꯤ ꯂꯩꯕ꯭ꯔꯥ? ꯑꯇꯩꯗꯤ ꯅꯠꯇ꯭ꯔꯒ ꯄꯩꯁꯥ ꯋꯥꯔꯦ, ꯑꯗꯨꯝ ꯅꯣꯏ ꯃꯌꯥꯡ ꯅꯨꯄꯤꯗ ꯅꯊꯨ ꯅꯥꯕꯤꯍꯜꯂꯣ, ꯑꯗꯨꯒ 50 ꯈꯛꯇꯪ ꯑꯣꯏꯔꯁꯨ ꯋꯥꯃꯜꯂꯦ, ꯗꯥꯟ ꯆꯦꯡ ꯂꯧꯅꯤꯡꯉꯥꯏ ꯍꯥꯏꯔꯕ꯭ꯔꯥ? ꯍꯥ? ꯁꯞꯄꯣꯔꯠ ꯇꯧꯕꯤꯌꯣ꯫ ꯃꯥꯗꯨ ꯌꯨꯇꯨꯕꯇ ꯆꯤꯟ ꯈꯔ ꯊꯤꯕ, ꯑꯗꯨꯒ ꯑꯩꯗꯤ ꯅ꯭ꯌꯨꯁꯇ ꯐꯣꯡꯗꯣꯛꯄꯁꯤꯡꯗꯨ ꯑꯃꯨꯛꯀ ꯅꯣꯏꯅ ꯅꯣꯏꯒꯤ ꯀꯣꯟꯇꯦꯟꯗ ꯍꯥꯞꯇ꯭ꯔꯁꯨ ꯗꯔꯀꯥꯔ ꯇꯥꯗꯦ꯫ ꯍꯥꯏꯅꯤꯡꯉꯥꯏ ꯃꯤ ꯅ꯭ꯌꯨꯁ ꯑꯗꯨꯛ ꯌꯥꯝꯅ ꯂꯩꯌꯦ꯫ ꯊꯕꯛ ꯂꯩꯇ꯭ꯔꯗꯤ ꯇꯣꯛꯑꯣ꯫ ꯚꯤꯗꯤꯑꯣ ꯁꯦꯝꯅꯤꯡꯉꯥꯏ ꯈꯪꯗ꯭ꯔꯗꯤ ꯃꯤꯒꯤ ꯚꯤꯗꯤꯑꯣ ꯍꯨꯔꯥꯟꯕ ꯍꯦꯟꯅꯀꯣ, ꯅꯪꯒꯤ ꯗꯦꯂꯤ ꯔꯨꯇꯤꯟꯒꯨꯝꯕ ꯑꯞꯂꯣꯗ ꯇꯧꯔꯒ ꯇꯧꯋꯣ꯫ ꯑꯗꯨꯒ ꯊꯣꯏꯕꯅꯤꯂꯤ ꯀꯣꯄꯤꯜ, ꯀꯦꯠ ꯐꯦꯁ, ꯊꯤꯕꯣꯡ ꯂꯥꯎꯕꯤ, ꯊꯤꯗ꯭ꯔꯨꯝ, ꯊꯤꯀꯣꯠꯆꯩ ꯅꯨꯄꯤ, ꯅꯪ ꯍꯩꯄꯥ ꯌꯥꯝ ꯁꯥꯔꯛꯀꯅꯨ ꯀꯣ, ꯕꯦꯁꯥ ꯅꯨꯄꯤ꯫ ꯁꯥꯃꯨ ꯃꯥꯏ ꯄꯥꯟꯕꯤ, ꯍꯧꯗꯣꯡ ꯃꯥꯏꯊꯣꯡ ꯄꯥꯟꯕꯤ, ꯀꯦꯠ ꯐꯦꯁ ꯅꯪꯁꯦ꯫ ꯃꯤꯒꯤ ꯚꯤꯗꯤꯑꯣ ꯈꯨꯗꯤꯡꯃꯛ ꯍꯨꯔꯥꯟꯅꯨ꯫ ꯅꯣꯏꯒꯤ ꯃꯤ ꯐꯥꯎꯅꯁꯨ ꯀꯣ, ꯅꯪ ꯁꯦꯞ ꯇꯦꯞ ꯇꯧꯗ꯭ꯔꯦ꯫ ꯑꯗꯨ ꯅꯪꯒꯤ ꯌꯨꯇꯨꯕ ꯍꯥꯡꯕ ꯑꯦꯀꯥꯎꯟꯁꯤ ꯃꯤ ꯀꯊꯦꯝ ꯀꯔꯥꯏꯅꯅꯤꯡꯉꯥꯏ, ꯅꯣꯏ ꯃꯅꯤꯄꯨꯔ ꯔꯣꯝꯗ ꯅꯃꯥꯟꯅꯕꯤꯁꯤꯡ ꯋꯥꯊꯤ ꯋꯥꯔꯦꯝ ꯉꯥꯡꯅꯅꯤꯡꯉꯥꯏꯇ ꯇꯧꯕ꯭ꯔꯣ? ꯅꯪꯒꯤ ꯀꯣꯟꯇꯦꯟ ꯈꯨꯗꯤꯡꯃꯛꯁꯤ ꯑꯃ ꯍꯥꯏꯊꯤꯕ, ꯑꯃ ꯍꯥꯏꯊꯤꯕ, ꯑꯗꯨ ꯍꯥꯏꯊꯤꯕꯅꯦ꯫ ꯅꯪ ꯇꯧꯐꯝ ꯂꯩꯇꯦ꯫ ꯇꯨꯃꯤꯟꯅ ꯂꯩꯔꯒ ꯅꯨꯡꯗꯥꯡꯗ ꯐꯖꯅ ꯃꯅꯨꯡ ꯃꯈꯥ, ꯃꯊꯛ ꯃꯈꯥ ꯆꯥꯝꯊꯣꯛꯑꯒ ꯅꯪꯒꯤ ꯅꯨꯄꯥ ꯍꯦꯛ ꯌꯧꯔꯒ ꯅꯪꯒꯤ ꯅꯨꯄꯥ ꯍꯔꯥꯎꯅꯅꯤꯡꯉꯥꯏ, ꯄꯦꯟꯅ ꯌꯦꯡꯍꯟꯅꯤꯡꯉꯥꯏ ꯁꯦꯝ ꯁꯥꯔꯣ ꯀꯣ꯫ ꯑꯗꯨꯛ ꯌꯥꯝꯅ ꯃꯩꯇꯩ ꯂꯩꯁꯥꯕꯤ ꯂꯩꯔꯒ ꯀꯗꯣꯝ ꯆꯠꯈ꯭ꯔꯦ? ꯅꯠꯇ꯭ꯔꯒ ꯂꯩꯁꯥꯕꯤꯒꯤꯗꯃꯛ, ꯏꯔꯩꯕꯥꯛ ꯐꯨꯔꯨꯞꯀꯤꯗꯃꯛꯁꯦ ꯅꯣꯏꯒꯤ RK ꯆꯟꯊꯣꯏꯗꯨ ꯊꯤꯀꯥꯗ ꯄꯤꯊꯣꯛꯈ꯭ꯔꯕ꯭ꯔꯥ? ꯏꯀꯥꯏꯌꯨ, ꯈꯔ ꯈꯪꯉꯣꯗꯅ꯫ ꯑꯗꯨꯒ RK ꯆꯟꯊꯣꯏ, ꯅꯪꯁꯨ ꯅꯔꯩꯕꯥꯛ ꯅꯨꯡꯁꯤꯃꯟꯕꯒꯤ ꯀꯣ, ꯑꯔꯦꯝꯕꯗ ꯅꯪ ꯗꯣꯁꯥ ꯇꯥꯔꯛꯀꯅꯤ꯫ ꯅꯣꯏꯒꯤ ꯃꯩꯇꯩ ꯍꯥꯏꯕꯁꯤ, ꯃꯩꯇꯩꯁꯨ ꯂꯩ, ꯃꯤꯇꯩꯁꯨ ꯂꯩ ꯀꯣ, ꯑꯗꯨꯒ ꯂꯣꯟ ꯈꯣꯏꯕꯁꯨ ꯂꯩ, ꯈꯣꯏꯗꯕꯁꯨ ꯂꯩ, ꯖꯦꯅꯔꯦꯜ ꯂꯩ, ꯑꯗꯔ ꯕꯦꯛꯋꯥꯔꯗ ꯀ꯭ꯂꯥꯁ ꯂꯩ ꯀꯣ, ꯁꯦꯗꯨꯜ ꯀꯥꯁ ꯂꯩ, ꯂꯋꯥꯏ ꯃꯆꯥ ꯂꯩ ꯀꯣ꯫ ꯑꯗꯨꯅ ꯅꯣꯏꯒꯤꯁꯤ ꯀꯌꯥꯅ ꯏꯔꯩꯕꯥꯛꯀꯤꯗꯃꯛ ꯊꯧꯅꯥ ꯊꯋꯥꯏ ꯀꯠꯇꯗꯨꯅ ꯂꯝꯗꯝ ꯉꯥꯛꯂꯁꯨ, ꯅꯣꯏ ꯃꯁꯦꯟ ꯃꯅꯨꯡꯗ ꯄ꯭ꯔꯖꯥ ꯃꯌꯥꯝꯅ ꯀꯩꯁꯨ ꯑꯣꯏꯅ ꯃꯥꯒꯤ ꯏꯖꯠꯇꯨ ꯂꯣꯏꯍꯟꯕꯤꯔꯦꯕ꯫ ꯉꯔꯥꯡꯒꯤ ꯖꯤꯔꯤꯕꯥꯝꯒꯤ OC ꯏꯕꯣꯇꯣꯝꯕꯤꯗꯣ, ꯑꯗꯨꯒꯨꯝꯕ ꯅꯨꯄꯥ ꯊꯧꯕ, ꯑꯗꯨꯒꯨꯝꯕꯗꯨ ꯅꯨꯡꯁꯥ ꯃꯌꯥ ꯌꯥꯎꯕ ꯑꯊꯧꯕ ꯍꯥꯏꯕꯗꯨꯅꯤ꯫ ꯍꯧꯖꯤꯛ ꯃꯥ ꯄꯨꯛꯅꯤꯡ ꯍꯟꯊꯔꯒꯅꯤ, ꯅꯣꯏ ꯅꯔꯩꯕꯥꯛ ꯀꯔꯤꯁꯨ ꯇꯧꯔꯣꯏ ꯀꯣ꯫ ꯑꯗꯨꯕꯨ ꯃꯥꯁꯨ ꯆꯨꯝꯗꯦ꯫ ꯃꯥꯁꯤ ꯁꯤꯡꯒꯨꯝꯕ ꯌꯣꯟꯊꯣꯛꯄ ꯀꯣ, ꯇꯤꯛ ꯀꯣ, ꯎ ꯌꯣꯟꯊꯣꯛꯄ꯫ ꯑꯗꯨ ꯑꯣꯏꯗꯤ ꯃꯥꯅ ꯑꯔꯥꯝꯕꯥꯏ ꯂꯨꯆꯤꯡꯂꯒ ꯖꯤꯔꯤꯕꯥꯝꯗꯨꯗ ꯑꯍꯟ ꯑꯃ ꯍꯥꯠꯂꯒ, ꯑꯍꯟ ꯑꯃ ꯍꯥꯠꯄꯗꯨ ꯃꯥꯒꯤ ꯏꯃꯨꯡ ꯃꯤꯅ ꯑꯉꯥꯡ ꯐꯥꯎꯅ ꯎꯕꯒꯤ ꯑꯩꯒꯤ ꯀꯩ ꯀꯩꯅꯣ ꯗꯣꯁꯥ ꯇꯥꯒꯅꯤ ꯍꯥꯏꯅ ꯑꯔꯥꯝꯕꯥꯏ ꯍꯣꯏꯗꯣ ꯍꯥꯠꯍꯜꯂꯒ ꯀꯨꯀꯤ ꯀꯨꯀꯤꯗ ꯇꯥꯏꯅꯔꯦ꯫ ꯍꯧꯖꯤꯛꯁꯤ ꯑꯁꯦꯡꯕ ꯑꯗꯨꯝ ꯊꯣꯛꯂꯛꯑꯦꯗꯅ, ꯑꯋꯥꯡ ꯄꯨꯛꯁꯪꯕꯝꯔꯣꯝ, ꯁꯦꯛꯃꯥꯏꯔꯣꯝꯒꯤ ꯃꯤꯁꯤ ꯅꯣꯏ ꯃꯩꯇꯩ ꯃꯁꯦꯟ ꯑꯣꯏꯔꯁꯨ ꯃꯣꯏꯁꯤ ꯑꯆꯨꯝ ꯑꯔꯥꯟ ꯇꯧꯕ ꯉꯝꯕ ꯃꯤꯅꯦ꯫ ꯃꯣꯏꯁꯦ ꯇꯪꯈꯥꯏ ꯑꯩꯈꯣꯏ, ꯇꯪꯈꯥꯏ ꯃꯩꯇꯩꯅꯦ꯫ ꯑꯗꯨꯁꯨ ꯇꯪꯈꯥꯏ ꯃꯩꯇꯩ ꯑꯣꯏꯔꯁꯨ ꯇꯪꯈꯥꯏ ꯃꯩꯇꯩ ꯅꯠꯇꯦ, ꯃꯣꯏꯁꯦ ꯇꯪꯈꯥꯏ ꯑꯁꯦꯡꯕ ꯃꯩꯇꯩꯅꯦ꯫ ꯅꯣꯏ ꯍꯦꯟꯅ ꯁꯦꯛꯃꯥꯏ, ꯈꯨꯔꯈꯨꯜ, ꯐꯌꯦꯡ, ꯀꯛꯆꯤꯡ ꯀꯣ, ꯑꯟꯗ꯭ꯔꯣꯁꯦ ꯅꯣꯏꯅ ꯂꯋꯥꯏ ꯂꯋꯥꯏ ꯍꯥꯏꯔꯁꯨ ꯑꯩ ꯍꯥꯏꯕꯤꯒꯦ, ꯑꯁꯦꯡꯕ ꯃꯩꯇꯩꯗꯨ ꯃꯣꯏꯅꯦ꯫ ꯁꯦꯛꯃꯥꯏ, ꯅꯣꯡꯊꯣꯝꯕꯝ, ꯈꯨꯔꯈꯨꯜ ꯑꯗꯨꯋꯥꯏꯗꯨ, ꯑꯗꯨꯋꯥꯏꯗꯀꯣ ꯀꯨꯀꯤꯒꯤ ꯑꯦꯖꯦꯟ ꯁ꯭ꯄꯥꯏ ꯃꯌꯥꯝ ꯂꯩꯕꯅꯦ꯫ ꯑꯗꯨꯅ ꯑꯔꯥꯝꯕꯥꯏ ꯅꯣꯏ ꯆꯦꯛꯁꯤꯜꯂꯣ꯫ ꯃꯦꯔꯥ ꯆꯣꯇꯥ ꯂꯚꯂꯤ ꯏꯁꯦꯟ ꯏꯇꯥꯎ ꯏꯅꯥꯎꯅꯨꯄꯥ ꯁꯦꯛꯃꯥꯏ ꯄꯣꯀꯦꯠ ꯗꯣꯛ ꯆꯣꯇꯥ ꯚꯤꯝ ꯑꯦꯀꯦ ꯍꯦꯟꯅ ꯊꯣꯔꯥ ꯁꯦꯂꯝꯕ ꯅꯪ ꯒ꯭ꯌꯥꯟ ꯇꯥꯑꯣ, ꯆꯦꯛꯁꯤꯟꯅ ꯂꯩꯌꯨ꯫ ꯑꯩꯈꯣꯏ ꯁꯗꯔ ꯍꯤꯜꯁ ꯆꯥꯔꯖꯥꯔꯗꯒꯤ ꯑꯩꯈꯣꯏꯅ ꯃꯤꯅꯥꯏ ꯑꯣꯏꯅ ꯊꯝꯕ ꯐꯨꯔꯤꯠ ꯇꯨꯍꯟꯕ ꯔꯟꯖꯤꯠ ꯗ꯭ꯔꯦꯁꯦꯁ ꯀꯣ, ꯃꯃꯤꯡꯗꯨ ꯍꯥꯏꯔ, ꯃꯆꯥꯅꯨꯄꯥꯗꯨ ꯅꯣꯏ ꯅꯅꯥꯛꯇ ꯂꯩꯕꯅꯤ꯫ ꯉꯔꯥꯡꯁꯨ ꯅꯦꯄꯥꯂꯤ ꯑꯃ ꯒꯥꯔꯤ ꯍꯨꯔꯥꯟꯕ ꯐꯝꯗ ꯍꯨꯏꯔꯣꯡꯒꯤ ꯅꯪ ꯀꯨꯀꯤꯒ ꯄꯜꯂꯒ ꯃꯤꯡꯆꯠ ꯊꯤꯍꯟꯕ, ꯍꯥ? ꯑꯗꯨ ꯅꯨꯃꯤꯠꯇ ꯅꯪꯒꯤ ꯅꯥꯀꯟꯗ ꯐꯝꯕ ꯅꯨꯄꯥꯗꯨ, ꯑꯗꯨ ꯅꯨꯄꯥꯗꯨꯅꯦ꯫ ꯐꯥꯏꯂꯦꯡꯔꯣꯝꯗ ꯅꯣꯏ ꯑꯦꯇꯦꯛ ꯇꯧꯕ ꯂꯥꯛꯑꯒ ꯄꯥꯎ ꯂꯤꯛ ꯑꯣꯏꯔꯒ ꯅꯣꯏꯅ ꯊꯨꯟ ꯊꯥꯡꯒꯠꯂꯒ ꯃꯤꯁꯤ ꯃꯤꯅꯥ ꯌꯦꯡꯈꯠꯂꯒ ꯌꯥꯎꯕꯗꯣ, ꯑꯗꯨꯅꯦ ꯀꯣ꯫ ꯃꯥ ꯈꯛꯇ ꯅꯠꯇꯦ, ꯑꯦꯕ꯭ꯔꯤ ꯌꯨꯅꯤꯠ ꯈꯨꯗꯤꯡꯅꯦ꯫ ꯖꯤꯔꯤꯕꯥꯝ ꯑꯣꯁꯤ ꯏꯕꯣꯇꯣꯝꯕꯤꯗꯤ ꯗ꯭ꯔꯒ ꯀꯔꯕꯥꯔ, ꯗ꯭ꯔꯒ ꯃꯥꯐꯤꯌꯥꯅꯤ, ꯈꯪꯒꯗꯧꯕ꯫ ꯑꯗꯨꯅ ꯑꯁ꯭ꯋꯥꯏꯗ ꯁꯤ ꯂꯣꯏꯔꯁꯦ꯫ ꯐ꯭ꯔꯤ ꯃꯨꯚꯃꯦꯟꯒꯤ ꯅꯨꯃꯤꯠꯇꯨꯗꯤ ꯅꯣꯏ ꯂꯥꯛꯂꯁꯨ ꯀꯥꯏꯗꯦꯀꯣ꯫ ꯍꯥꯏꯕꯗꯤ ꯑꯃꯤꯠ ꯁꯥꯍꯅ ꯋꯥꯟ ꯗꯦ ꯇꯨꯔ ꯄꯨꯒꯦ ꯍꯥꯏꯕꯅꯦ ꯀꯣ꯫ ꯂꯥꯛꯄ ꯂꯥꯛꯂꯁꯨ ꯅꯣꯏ ꯑꯗꯨꯝ ꯅꯤꯇꯤ ꯑꯗꯨꯗꯒꯤ ꯂꯥꯛꯀꯦ ꯍꯥꯏꯅ ꯈꯜꯂꯝꯒꯅꯨ꯫ ꯃꯪꯁꯨ ꯃꯪꯂꯔꯅꯨ, ꯂꯥꯛꯁꯨ ꯂꯥꯛꯄ ꯉꯝꯃꯣꯏ꯫ ꯈ꯭ꯋꯥꯏꯗꯒꯤ ꯑꯄꯪꯕ ꯃꯤꯁꯨ ꯂꯥꯛꯅꯤꯡꯉꯣꯏ꯫ ꯑꯗꯨ ꯂꯥꯛꯄꯨ ꯂꯥꯛꯀꯦ ꯍꯥꯏꯔꯗꯤ ꯑꯦꯕ꯭ꯔꯤ ꯃꯩꯇꯩ ꯂꯩꯀꯥꯏ, ꯃꯊꯨꯟ ꯂꯩꯀꯥꯏ ꯈꯪꯗꯦ, ꯃꯌꯥꯏ ꯂꯩꯀꯥꯏ ꯈꯪꯗꯦ, ꯃꯊꯨ ꯂꯩꯀꯥꯏ ꯈꯪꯗꯦ, ꯃꯈꯣꯝ ꯂꯩꯀꯥꯏ ꯈꯪꯗꯦ ꯀꯣ, ꯍꯣꯇ꯭ꯔꯣꯡ ꯍꯣꯕꯤ ꯂꯩꯀꯥꯏ ꯈꯪꯗꯦ, ꯑꯋꯥꯡ ꯂꯩꯀꯥꯏ ꯈꯪꯗꯦ, ꯃꯌꯥꯏ ꯂꯩꯀꯥꯏ ꯈꯪꯗꯦ, ꯊꯨꯅꯞꯇꯩ ꯂꯩꯀꯥꯏ ꯈꯪꯗꯦ, ꯑꯗꯨꯗꯒꯤ ꯃꯤ 20, 30, 20, 30 ꯑꯗꯨꯝ ꯕꯁꯇ ꯇꯣꯡꯒꯠꯂꯣ ꯀꯣ꯫ ꯁꯤꯔꯁꯨ ꯂꯩꯀꯥꯏ ꯈꯨꯗꯤꯡꯃꯛ ꯁꯤꯌꯦ ꯍꯥꯏꯅ ꯀꯣ ꯋꯥꯈꯜ ꯌꯥꯕꯅꯤ꯫ ꯆꯪꯕꯨ ꯆꯪꯔꯣ ꯀꯣ, ꯕꯠ ꯑꯃꯨꯛ ꯍꯟꯅꯅꯤꯡꯉꯥꯏꯗꯤ ꯑꯃꯨꯛ ꯅꯣꯏ ꯍꯟꯒꯗꯧꯕꯗꯤ ꯈꯜꯂꯔꯅꯨ ꯀꯣ꯫ ꯂꯤꯂꯥꯅꯤ, ꯑꯣꯖꯥ ꯇꯣꯞ ꯇꯣꯞꯇꯣꯅ ꯍꯥꯏꯕꯁꯨ, ꯇꯣꯝ ꯇꯣꯝ ꯁꯅꯥꯅ ꯍꯥꯏꯕꯗꯨ ꯑꯗꯨꯅꯤ꯫ ꯀꯥꯡꯄꯣꯛꯄꯤ ꯆꯠꯀꯗꯧꯕ ꯐꯥꯎꯒꯗꯧꯕ ꯑꯣꯏꯔꯗꯤ ꯅꯣꯏꯒꯤ ꯊꯨꯀꯣꯠꯆꯩ ꯑꯣꯛꯇꯕ ꯀꯆꯨꯕ ꯅꯨꯄꯥꯗꯨ, ꯃꯥꯒꯤ ꯅꯨꯄꯤ ꯀꯁꯨꯕꯤ ꯑꯣꯂꯤꯁꯇꯨ ꯃꯥꯡꯗ ꯊꯥꯔꯣ, ꯑꯗꯨꯒ ꯃꯥꯅ ꯌꯣꯛꯂꯤꯕ ꯗ꯭ꯔꯒ ꯑꯦꯗꯤꯛ ꯀꯣ, ꯀꯣꯃꯥꯟꯗꯣ ꯃꯌꯥꯝꯗꯣ ꯅꯥꯏꯇ꯭ꯔꯣ ꯈꯔ ꯄꯤꯁꯤꯜꯂꯒ ꯁꯤꯐꯝ ꯅꯥꯐꯝ ꯈꯪꯗꯕ ꯀꯥꯡꯕꯨꯗꯣ ꯃꯣꯏ ꯁꯦꯀꯦꯟꯗ ꯆꯠꯍꯜꯂꯣ, ꯑꯗꯨꯒ BJP party, ꯂꯨꯠ ꯄꯥꯔꯇꯤ, ꯍꯥ? ꯆꯠꯍꯜꯂꯣ꯫ ꯑꯗꯨꯒ ꯅꯣꯏ ꯅꯌꯥꯝꯕ ꯀꯣꯔꯧꯉꯥꯟꯕꯗꯤ, ꯑꯣ, ꯀꯣꯔꯧꯉꯥꯟꯕꯗꯤ ꯄꯂꯦꯟꯔꯣꯝꯗ ꯊꯥꯔꯣ, ꯔꯣꯕꯤꯟ ꯃꯉꯥꯡꯗꯣ ꯊꯥꯔꯣ, ꯑꯗꯨꯒ ꯄ꯭ꯔꯖꯥ ꯑꯄꯪꯕꯅ ꯏꯜꯂꯣ꯫ ꯑꯗꯨ ꯌꯥꯔꯗꯤ ꯂꯥꯛꯑꯣ꯫ ꯑꯗꯨ ꯅꯣꯏꯕꯨ ꯂꯥꯛꯂꯗꯤ ꯑꯣꯇꯣꯃꯦꯇꯤꯛ, ꯑꯣꯇꯣꯃꯦꯇꯤꯛ ꯑꯗꯨ ꯅꯨꯃꯤꯠꯇ ꯀꯅꯥꯅꯁꯨ ꯄꯥꯏꯔꯣꯏ꯫ Every Kuki youths licence gun ꯄꯥꯏꯔꯒ ꯑꯩꯈꯣꯏ ꯃꯐꯝꯗꯤ ꯍꯥꯏꯔꯣꯏꯀꯣ, ꯖꯤꯠꯅ ꯐꯤꯠ ꯇꯪꯈꯥꯏ, ꯐꯤꯠ ꯇꯪꯈꯥꯏꯁꯨ ꯅꯠꯇꯦ, 4-5 ꯏꯟꯆ ꯁꯨꯛ ꯂꯥꯞ ꯂꯥꯞꯅ ꯅꯣꯏ ꯂꯩꯃꯤꯟꯅ, ꯁꯤꯄꯥꯏꯅ ꯁꯦꯀ꯭ꯌꯨꯔꯤꯇꯤ ꯒꯥꯔꯗ ꯄꯤꯔꯁꯨ ꯊꯤꯡꯕ ꯉꯝꯃꯣꯏ꯫ ꯑꯩꯈꯣꯏꯅ ꯁꯤꯗ ꯇꯧꯔꯛꯀꯅꯤ꯫ ꯇꯣ꯫ ꯍꯌꯦꯡꯒꯤꯗꯃꯛ, ꯗꯦꯠ 8ꯀꯤꯗꯃꯛ ꯀꯣ, ꯑꯩꯈꯣꯏ ꯑꯣꯇꯣꯃꯦꯇꯤꯛ ꯄꯥꯏꯔꯣꯏꯁꯦ꯫ ꯑꯃ ꯀꯥꯞꯄ ꯀꯥꯟꯗ ꯒꯨꯂꯤ ꯃꯣꯔ ꯗꯦꯟ 30 ꯒꯨꯂꯤꯅꯤꯀꯣ꯫ ꯄꯥꯟꯕ ꯄꯥꯟꯗꯕ ꯈꯪꯗꯦ, ꯑꯃ ꯀꯥꯞꯄꯗꯤ ꯃꯤ ꯃꯔꯤ ꯃꯉꯥ꯫ ꯍꯌꯦꯡꯗꯤ ꯑꯩꯈꯣꯏ ꯅꯣꯏ ꯂꯥꯛꯄ ꯅꯨꯃꯤꯠꯇꯗꯤ ꯑꯩꯈꯣꯏ, we will welcome you by this, okay? Look it what your bro Marvin is holding in his hand. This will warmly welcome you with ST certificate direct to here. ꯆꯦꯛꯁꯤꯜꯂꯨ꯫ ꯑꯗꯨꯅ ꯑꯩ ꯋꯥ ꯀꯌꯥ ꯍꯦꯟꯅ ꯉꯥꯡꯅꯤꯡꯗꯦ꯫ ꯁꯤꯅꯤꯡꯕ ꯃꯤ ꯂꯥꯛꯑꯣ ꯀꯣ, ꯁꯤꯅꯤꯡꯗꯕ ꯃꯤ ꯑꯗꯨꯝ ꯂꯩꯍꯧꯔꯣ ꯀꯣ꯫ ꯄꯪꯒꯅꯨ, ꯄꯪꯒꯅꯨ꯫ ꯑꯗꯨ ꯑꯅꯤ, ꯑꯁꯤ ꯑꯅꯥ ꯀꯌꯥ ꯊꯣꯛꯄ ꯈꯨꯗꯣꯡꯊꯤꯕ ꯅꯣꯏ ꯅꯪ ꯊꯦꯡꯅꯔꯕꯗꯤ ꯅꯌꯥꯝꯕ ꯃꯥꯔꯋꯤꯟꯗ ꯇꯥꯏꯅꯔꯛꯀꯅꯨ꯫ ꯑꯩ ꯍꯥꯟꯅ ꯍꯥꯏꯕꯅꯤ, ꯁꯤ ꯃꯨꯟꯅ ꯈꯜꯂꯣ꯫